ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨꯅꯤꯌꯟ ꯃꯤꯅꯤꯁꯇ꯭ꯔꯤꯗ ꯑꯥꯔ.ꯀꯦ. ꯔꯟꯖꯟ ꯁꯤꯡꯊꯥꯕ ꯌꯥꯕ ꯑꯃꯁꯨꯡ ꯊꯕꯛ ꯇꯧꯕ ꯉꯝꯕ ꯃꯤ ꯑꯣꯏꯔꯛꯀꯅꯤ ꯈꯜꯂꯦ꯫ ꯆꯍꯤ 2ꯒ ꯊꯥ 2ꯔꯣꯝ ꯁꯨꯔꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯅꯤꯁꯨꯕ ꯇꯥꯔꯝ ꯑꯁꯤꯗ ꯑꯍꯥꯟꯕ ꯑꯣꯏꯅ ꯌꯨꯅꯤꯌꯟ ꯀꯦꯕꯤꯅꯦꯠ ꯌꯥꯝꯅ ꯆꯥꯎꯅ ꯔꯤꯁꯐꯜ ꯇꯧꯈ꯭ꯔꯦ꯫ ꯔꯤꯁꯐꯜ ꯇꯧꯕꯁꯤꯗ ꯍꯥꯟꯅ ꯃꯤꯅꯤꯁꯇꯔ ꯑꯣꯏꯔꯝꯕ 12 ꯔꯤꯖꯥꯏꯟ ꯇꯧꯍꯜꯂꯕ ꯇꯨꯡꯗ ꯑꯇꯣꯞꯄ ꯃꯤꯅꯤꯁꯇꯔ 43 ꯍꯥꯞꯆꯤꯟꯈꯤꯕꯅꯤ꯫ ꯅꯧꯅ ꯍꯥꯞꯆꯤꯜꯂꯛꯄ ꯑꯃꯁꯨꯡ ꯍꯥꯟꯅꯗꯒꯤ ꯊꯕꯛ ꯄꯨꯗꯨꯅ ꯂꯥꯛꯄ ꯃꯤꯅꯤꯁꯇꯔꯁꯤꯡ ꯊꯥꯔꯒ ꯄꯨꯟꯅ ꯃꯣꯗꯤ ꯂꯩꯉꯥꯛꯇ ꯃꯤꯅꯤꯁꯇꯔ ꯑꯣꯏꯔꯤꯕ ꯄ꯭ꯔꯥꯏꯝ ꯃꯤꯅꯤꯁꯇꯔ ꯊꯥꯔꯒ ꯄꯨꯟꯅ 78 ꯁꯨꯔꯦ꯫ ꯂꯩꯕꯥꯛ ꯑꯁꯤꯒꯤ ꯀꯟꯁꯇꯤꯇ꯭ꯌꯨꯁꯟꯒꯤ ꯑꯥꯔꯇꯤꯀꯜ 75 ꯀ꯭ꯂꯣꯖ 1Aꯒꯤ ꯃꯇꯨꯡ ꯏꯟꯅ ꯂꯣꯛ ꯁꯚꯥꯒꯤ ꯑꯄꯨꯟꯕ ꯁꯤꯠ ꯃꯁꯤꯡꯒꯤ ꯆꯥꯗ 15ꯗꯒꯤ ꯍꯦꯟꯅ ꯃꯤꯅꯤꯁꯇꯔ ꯑꯣꯏꯕ ꯌꯥꯔꯣꯏ ꯍꯥꯏꯕ ꯑꯃ ꯂꯩꯈꯤ꯫ ꯀꯟꯁꯇꯤꯇ꯭ꯌꯨꯁꯟꯒꯤ ꯀꯥꯡꯂꯣꯟ ꯃꯇꯨꯡ ꯏꯟꯅ ꯌꯨꯅꯤꯌꯟ ꯃꯤꯅꯤꯁꯇꯔꯒꯤ ꯃꯁꯤꯡ ꯑꯁꯤ 81 ꯐꯥꯎꯕ ꯂꯩꯕ ꯌꯥꯏ꯫ ꯍꯥꯏꯔꯤꯕ ꯃꯁꯤꯡ ꯑꯁꯤꯃꯛꯇꯤ ꯂꯣꯏꯅꯃꯛ ꯍꯦꯛꯇ ꯃꯦꯟꯁꯤꯟꯕ ꯇꯧꯅꯗꯦ꯫ ꯃꯔꯝ ꯑꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯅꯤꯁꯇꯔꯒꯤ ꯁꯥꯏꯖ ꯑꯁꯤ ꯑꯄꯤꯛꯄ ꯃꯁꯤꯡꯅꯤ ꯍꯥꯏꯕꯅꯕꯨꯗꯤ ꯌꯥꯔꯔꯣꯏ꯫ ꯃꯤꯅꯤꯁꯇꯔ ꯔꯤꯁꯐꯜ ꯇꯧꯕꯒꯤ ꯃꯇꯥꯡ ꯑꯁꯤ ꯄꯣꯂꯤꯇꯤꯀꯦꯜ ꯅꯩꯅꯔꯤꯕꯁꯤꯡꯅ ꯇꯣꯉꯥꯟ ꯇꯣꯉꯥꯟꯕ ꯃꯣꯠ ꯄꯤꯅꯩ꯫ ꯆꯍꯤ 2.5 ꯁꯨꯔꯛꯂꯕ ꯂꯩꯉꯥꯛ ꯑꯃꯗ ꯃꯤꯅꯤꯁꯇꯔ ꯔꯤꯁꯐꯜ ꯇꯧꯕ ꯍꯥꯏꯕꯁꯤ ꯑꯗꯨꯝ ꯆꯠꯅꯕꯤ ꯑꯣꯏ꯫ ꯍꯥꯏꯔꯤꯕ ꯃꯇꯝ ꯑꯁꯤꯒꯤ ꯃꯅꯨꯡꯗ ꯀꯔꯝꯕ ꯃꯤꯅꯤꯁꯇꯔꯅ ꯊꯕꯛ ꯈ꯭ꯋꯥꯏꯗꯒꯤ ꯍꯦꯟꯅ ꯇꯧꯏ, ꯑꯗꯨꯒ ꯄꯔꯐꯣꯔꯃꯦꯟꯁ ꯐꯠꯇꯕ ꯃꯤꯅꯤꯁꯇꯔꯅ ꯀꯅꯥ ꯀꯅꯥꯅꯣ ꯍꯥꯏꯕ ꯈꯪꯗꯣꯛꯂꯒ ꯍꯥꯞꯇꯣꯛ ꯍꯥꯞꯆꯤꯟ ꯇꯧꯅꯩ꯫ ꯍꯟꯗꯛꯀꯤ ꯃꯣꯗꯤꯒꯤ ꯃꯤꯅꯤꯁꯇꯔ ꯔꯤꯁꯐꯜ ꯑꯁꯤꯗ ꯀꯣꯚꯤꯗ-19 ꯂꯥꯏꯆꯠ ꯊꯦꯡꯅꯕꯒꯤ ꯃꯀꯣꯛ ꯑꯣꯏꯔꯤꯕ ꯍꯦꯜꯊ ꯃꯤꯅꯤꯁꯇꯔ ꯍꯔꯁ ꯕꯔꯙꯟ ꯀꯣꯚꯤꯗ-19ꯒꯤ ꯂꯥꯏꯆꯠꯅ ꯃꯔꯝ ꯑꯣꯏꯔꯗꯨꯅ ꯃꯍꯩ ꯇꯝꯕꯒꯤ ꯀꯥꯡꯂꯣꯟ ꯀꯥꯏꯊꯔꯛꯄꯁꯤꯒꯤ ꯍꯦꯜꯊ ꯑꯦꯖꯨꯀꯦꯁꯟ ꯃꯤꯅꯤꯁꯇꯔ, ꯀꯦꯕꯤꯅꯦꯠ ꯑꯃꯁꯨꯡ MOS, social ꯃꯦꯗꯤꯌꯥꯒꯤ ꯄ꯭ꯂꯦꯠꯐꯣꯔꯝ ꯌꯥꯎꯅ ꯑꯇꯩ ꯍꯤꯔꯝ ꯀꯌꯥ ꯌꯦꯡꯁꯤꯜꯂꯤꯕ ꯔꯕꯤꯆꯟꯗ꯭ꯔ ꯄ꯭ꯔꯁꯥꯗꯁꯨ ꯂꯧꯊꯣꯛꯄꯗ ꯌꯥꯎꯏ꯫ ꯅꯧꯅ ꯄꯨꯁꯤꯜꯂꯛꯄꯁꯤꯡꯒꯤ ꯃꯅꯨꯡꯗ ꯑꯁꯥꯝ ꯄꯣꯂꯤꯇꯤꯀꯦꯜꯒꯤ ꯑꯣꯏꯕ ꯆꯔꯥꯡꯅꯕ ꯐꯤꯕꯝ ꯑꯃ ꯂꯩꯔꯝꯕ ꯌꯥꯕꯗꯨ ꯂꯣꯏꯁꯤꯟꯅꯅꯕ ꯍꯣꯠꯅꯕꯗ ꯍꯥꯟꯅꯒꯤ ꯆꯤꯐ ꯃꯤꯅꯤꯁꯇꯔ ꯁꯔꯕꯥꯅꯟꯗ ꯁꯣꯅꯣꯋꯥꯜ, ꯀꯣꯡꯒ꯭ꯔꯦꯁ ꯊꯥꯗꯣꯛꯂꯒ BJPꯗ ꯆꯪꯂꯛꯈꯤꯕ ꯖ꯭ꯌꯣꯇꯤꯔꯗꯤꯇ꯭ꯌ M ꯁꯤꯟꯙꯤꯌꯥꯁꯨ ꯇꯉꯥꯏꯐꯗꯅ ꯄꯥꯔꯇꯤꯒꯤ ꯄꯣꯂꯤꯁꯤꯗ ꯌꯨꯝꯐꯝ ꯑꯣꯏꯔꯒ ꯌꯨꯅꯤꯌꯟ ꯀꯦꯕꯤꯅꯦꯠꯇ ꯄꯨꯁꯤꯜꯂꯛꯈꯤ꯫ ꯂꯩꯕꯥꯛ ꯑꯃ ꯆꯂꯥꯏꯕ ꯍꯥꯏꯕꯁꯤ ꯃꯤꯌꯥꯝꯒꯤ ꯌꯥꯏꯐꯅꯕ ꯊꯕꯛ ꯄꯥꯡꯊꯣꯛꯄꯒꯤ ꯃꯊꯛꯇ ꯄꯥꯋꯔ ꯍꯥꯏꯕꯁꯤ ꯃꯈꯣꯏꯒꯤ ꯈꯨꯠꯇ ꯂꯩꯇ꯭ꯔꯒꯗꯤ ꯊꯕꯛ ꯇꯧꯕ ꯉꯝꯗꯦ ꯍꯥꯏꯕꯁꯤ ꯑꯈꯪ ꯑꯍꯩꯁꯤꯡꯅ ꯂꯣꯏꯅ ꯍꯥꯏꯅꯔꯕ ꯋꯥꯐꯝꯅꯤ꯫ ꯃꯔꯝ ꯑꯗꯨꯅ ꯃꯤꯈꯜ ꯍꯥꯏꯕꯁꯤ ꯄꯣꯂꯤꯇꯤꯀꯦꯜ ꯄꯥꯔꯇꯤ ꯈꯨꯗꯤꯡꯃꯛꯅ ꯌꯥꯝꯅ ꯂꯨꯝꯅ ꯂꯧꯏ ꯑꯃꯁꯨꯡ ꯃꯤꯈꯜꯗ ꯃꯥꯏ ꯄꯥꯛꯍꯟꯅꯅꯕ ꯇꯣꯉꯥꯟ ꯇꯣꯉꯥꯟꯕ ꯂꯥꯜꯂꯣꯡ ꯀꯌꯥꯃꯔꯨꯝ ꯁꯤꯖꯤꯟꯅꯩ꯫ ꯂꯥꯜꯂꯣꯡꯁꯤꯡ ꯑꯗꯨꯒꯤ ꯃꯅꯨꯡꯗ ꯃꯊꯪ ꯆꯍꯤꯒꯤ ꯐꯦꯕ꯭ꯔꯨꯋꯥꯔꯤ ꯊꯥꯗ ꯃꯤꯈꯜ ꯇꯧꯒꯗꯧꯔꯤꯕ ꯁ꯭ꯇꯦꯠ ꯃꯉꯥꯒꯤ ꯃꯤꯌꯥꯝꯗ BJPꯅ ꯑꯈꯟꯅꯕ ꯃꯤꯠꯌꯦꯡ ꯊꯝꯗꯕ ꯌꯥꯔꯛꯇꯦ꯫ ꯃꯁꯤꯅ ꯃꯔꯝ ꯑꯣꯏꯔꯒ ꯃꯤꯈꯜ ꯄꯥꯡꯊꯣꯛꯀꯗꯧꯔꯤꯕ ꯁ꯭ꯇꯦꯠ ꯈꯔꯗ ꯑꯗꯨꯝ ꯃꯤꯅꯤꯁꯇꯔ ꯍꯥꯞꯄꯁꯤ ꯃꯃꯥꯡꯉꯩꯗꯒꯤ ꯆꯠꯅꯔꯒ ꯂꯥꯛꯏ꯫ ꯃꯊꯪ ꯆꯍꯤꯗ ꯃꯤꯈꯜ ꯄꯥꯡꯊꯣꯛꯀꯗꯧꯔꯤꯕ ꯁ꯭ꯇꯦꯠꯁꯤꯡ ꯑꯗꯨꯗꯤ ꯄꯟꯖꯥꯕ, ꯎꯠꯇꯔ ꯄ꯭ꯔꯗꯦꯁ, ꯍꯤꯃꯥꯆꯜ ꯄ꯭ꯔꯗꯦꯁ, ꯎꯠꯇꯔꯈꯟꯗ ꯑꯃꯁꯨꯡ ꯃꯅꯤꯄꯨꯔꯅꯤ꯫ ꯕꯤꯖꯤꯅꯦꯁ ꯑꯁꯤꯗ ꯌꯦꯡꯕ ꯅꯠꯇꯦ ꯍꯥꯏꯅ ꯌꯦꯠꯂꯒꯁꯨ ꯊꯣꯏꯅꯕꯨꯗꯤ ꯑꯀꯥꯏꯕ ꯂꯩꯇꯦ꯫ ꯑꯗꯨꯕꯨ ꯅꯧꯅ ꯑꯦꯛꯁꯄꯥꯟꯁꯟ ꯇꯧꯔꯛꯄꯗ ꯎꯠꯇꯔꯈꯟꯗꯒꯤ ꯑꯃ, ꯎꯠꯇꯔ ꯄ꯭ꯔꯗꯦꯁꯇ ꯃꯔꯤ, ꯍꯤꯃꯥꯆꯜ ꯄ꯭ꯔꯗꯦꯁꯇ ꯑꯃ ꯑꯃꯁꯨꯡ ꯃꯅꯤꯄꯨꯔꯗ ꯃꯤꯅꯤꯁꯇꯔ ꯑꯃ ꯍꯥꯞꯂꯛꯈꯤ꯫ ꯃꯤꯈꯜ ꯄꯥꯡꯊꯣꯛꯀꯗꯧꯔꯤꯕ ꯁ꯭ꯇꯦꯠ ꯃꯉꯥ ꯑꯁꯤꯒꯤ ꯃꯅꯨꯡꯗ ꯃꯤꯅꯤꯁꯇꯔ ꯅꯧꯅ ꯍꯥꯞꯂꯛꯈꯤꯕ ꯁ꯭ꯇꯦꯠ ꯃꯔꯤ ꯑꯁꯤ BJPꯅ ꯂꯩꯉꯥꯛ ꯄꯥꯏꯕꯅꯤ, ꯑꯗꯨꯒ ꯃꯤꯅꯤꯁꯇꯔ ꯅꯧꯅ ꯍꯥꯞꯂꯛꯄꯗ ꯌꯥꯎꯔꯛꯇꯕ ꯄꯟꯖꯥꯕꯅ ꯏꯟꯗꯤꯌꯟ ꯅꯦꯁꯅꯦꯜ ꯀꯣꯡꯒ꯭ꯔꯦꯁꯅ ꯂꯩꯉꯥꯛ ꯄꯥꯏꯕꯅꯤ꯫ ꯑꯇꯣꯞꯄ ꯃꯤꯠꯌꯦꯡ ꯑꯃꯗꯅ ꯃꯇꯝ ꯑꯃꯗ ꯅꯣꯔꯠ ꯏꯁꯇꯒꯤ ꯃꯤꯅꯤꯁꯇꯔ ꯍꯥꯞꯂꯛꯄꯁꯤ ꯌꯥꯝꯂꯕꯗ ꯑꯍꯨꯝꯗꯒꯤ ꯀꯌꯥ ꯍꯦꯜꯂꯝꯗꯦ꯫ ꯑꯗꯨꯕꯨ ꯍꯟꯗꯛꯀꯤ ꯑꯁꯤꯗꯗꯤ ꯍꯥꯟꯅ ꯃꯤꯅꯤꯁꯇꯔ ꯑꯅꯤꯈꯛ ꯂꯩꯔꯝꯕꯗ ꯅꯧꯅ ꯑꯍꯨꯝ ꯍꯥꯞꯆꯤꯜꯂꯒ ꯅꯣꯔꯠ ꯏꯁ ꯁ꯭ꯇꯦꯠꯇ ꯃꯤꯅꯤꯁꯇꯔ ꯃꯉꯥ ꯁꯨꯔꯦ꯫ ꯃꯤꯅꯤꯁꯇꯔꯁꯤꯡ ꯑꯗꯨꯗꯤ ꯁ꯭ꯄꯣꯔꯠꯁ, ꯁꯤꯄꯤꯡ ꯑꯦꯟ ꯋꯥꯇꯔ ꯋꯦꯁ ꯑꯃꯁꯨꯡ ꯑꯌꯨꯁꯀꯤ ꯀꯦꯕꯤꯅꯦꯠ ꯃꯤꯅꯤꯁꯇꯔ ꯁꯔꯕꯥꯅꯟꯗ ꯁꯣꯅꯣꯋꯥꯜ, Minister of Law and Justice Kiren Rijiju, Petroleum and Natural Gas, Labour and Employmentꯀꯤ Minister of State Rameshwar Teli, Minister of State Social Justice and Empowerment Pratima Bhoumik ꯑꯃꯁꯨꯡ MoS External Affairs and Education Doctor ꯔꯥꯖꯀꯨꯃꯥꯔ ꯔꯟꯖꯟꯅꯤ꯫ ꯃꯇꯥꯡ ꯑꯁꯤꯗ ꯄꯟꯖꯅꯤꯡꯕ ꯋꯥꯐꯝꯗꯤ, ꯌꯨꯅꯤꯌꯟ ꯃꯤꯅꯤꯁꯇꯔ ꯃꯈꯣꯏ 12 ꯂꯧꯊꯣꯛꯈꯤꯕꯁꯤ ꯇꯣꯉꯥꯟ ꯇꯣꯉꯥꯟꯕ ꯃꯔꯝ ꯃꯌꯥꯝ ꯑꯃ ꯂꯩꯖꯔꯒꯁꯨ ꯃꯤꯌꯥꯝꯅꯗꯤ ꯄꯔꯐꯣꯔꯃꯦꯟꯁꯀ ꯌꯥꯝꯅ ꯃꯔꯤ ꯂꯩꯅꯩ ꯍꯥꯏꯅ ꯂꯧꯅꯩ꯫ ꯃꯔꯝ ꯑꯗꯨꯅ ꯌꯥꯝꯅ ꯇꯥꯡꯅ ꯃꯅꯤꯄꯨꯔꯒꯤ ꯀꯣꯇꯥ ꯑꯣꯏꯅ ꯔꯥꯖꯀꯨꯃꯥꯔ ꯔꯟꯖꯟꯗ ꯃꯤꯅꯤꯁꯇꯔ ꯍꯥꯞꯂꯛꯂꯤꯕꯁꯤ ꯀꯦꯕꯤꯅꯦꯠ ꯐꯥꯎꯕꯒꯤ ꯊꯥꯛꯇ ꯄꯨꯈꯠꯂꯛꯄ ꯌꯥꯅꯅꯕ ꯑꯃꯁꯨꯡ ꯇꯨꯡ ꯀꯣꯏꯅ ꯏꯟꯗꯤꯌꯥꯒꯤ ꯀꯦꯕꯤꯅꯦꯠꯇ ꯌꯥꯎꯅꯅꯕꯒꯤꯗꯃꯛꯇ ꯁꯤꯡꯊꯥꯕ ꯌꯥꯕ ꯃꯤꯅꯤꯁꯇꯔ ꯑꯣꯏꯕ ꯑꯃꯁꯨꯡ ꯊꯕꯛ ꯉꯝꯕ ꯃꯤꯅꯤꯁꯇꯔ ꯑꯣꯏꯔꯛꯀꯅꯤ ꯍꯥꯏꯕꯒꯤ ꯊꯥꯖꯕ ꯊꯝꯖꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯇꯥꯂꯤꯕꯥꯟꯅ ꯁꯤꯇꯤ ꯀꯣꯏꯁꯤꯟꯈꯤꯕꯒ ꯂꯣꯏꯅꯅ ꯑꯐꯒꯥꯅꯤꯁꯇꯥꯟꯗ ꯀꯃꯥꯟꯗꯣꯁꯤꯡ ꯊꯥꯖꯤꯟꯈ꯭ꯔꯦ꯫ ꯇꯥꯂꯤꯕꯥꯟ ꯑꯃꯁꯨꯡ ꯒꯚꯔꯟꯃꯦꯟꯠ ꯐꯣꯔꯁꯀꯤ ꯃꯔꯛꯇ ꯅꯨꯃꯤꯠ ꯅꯤꯅꯤ ꯈꯨꯠ ꯊꯣꯛꯅꯔꯛꯈꯤꯕꯗ ꯉꯁꯤ ꯁꯒꯣꯜꯁꯦꯟ ꯅꯨꯃꯤꯠꯇ ꯄ꯭ꯔꯣꯚꯤꯟꯁ ꯑꯃꯒꯤ ꯀꯣꯅꯨꯡꯗ ꯃꯩꯈꯨ ꯃꯄꯩ ꯃꯄꯩ ꯀꯥꯈꯠꯂꯛꯄ ꯎꯈ꯭ꯔꯦ꯫ ꯌꯨꯅꯥꯏꯇꯦꯗ ꯁ꯭ꯇꯦꯠꯁꯅ ꯑꯐꯒꯥꯅꯤꯁꯇꯥꯟꯗꯒꯤ ꯃꯈꯣꯏꯒꯤ ꯂꯥꯟꯃꯤ ꯂꯧꯊꯣꯛꯄ ꯂꯣꯏꯁꯤꯟꯅꯅꯕ ꯍꯣꯠꯅꯔꯛꯈꯤꯕ ꯃꯇꯨꯡꯗꯒꯤ ꯇꯥꯂꯤꯕꯥꯟꯅ ꯑꯈꯥꯛꯄ ꯂꯩꯇꯅ ꯆꯠꯊꯔꯛꯈꯤꯕ ꯑꯦꯇꯦꯛ ꯃꯥꯌꯣꯛꯅꯕꯗ ꯑꯍꯥꯟꯕ ꯄ꯭ꯔꯣꯚꯤꯟꯁꯤꯌꯦꯜ ꯀꯣꯅꯨꯡ ꯑꯣꯏꯔꯤꯕ ꯑꯋꯥꯡ ꯅꯣꯡꯆꯨꯞ ꯊꯪꯕ ꯄ꯭ꯔꯣꯚꯤꯟꯁ ꯕꯥꯗꯒꯤꯁꯀꯤ ꯀꯂꯥ-ꯏ-ꯅꯋꯥꯗ ꯒꯚꯔꯟꯃꯦꯟꯠ ꯀꯃꯥꯟꯗꯣ ꯆꯥ ꯀꯌꯥ ꯊꯥꯖꯤꯟꯈ꯭ꯔꯦ꯫ ꯈꯨꯠꯊꯣꯛꯅꯕ ꯍꯧꯔꯛꯈꯤꯕ ꯃꯇꯨꯡꯗꯒꯤ ꯌꯥꯝꯗ꯭ꯔꯕꯗ ꯃꯤꯆꯝ 10 ꯁꯣꯛꯄꯗꯒꯤ ꯍꯣꯁꯄꯤꯇꯥꯜꯗ ꯄꯨꯔꯛꯈ꯭ꯔꯦ ꯍꯥꯏꯅ ꯕꯥꯗꯒꯤꯁ ꯍꯦꯜꯊ ꯑꯣꯐꯤꯁꯤꯌꯦꯜ ꯑꯕꯗꯨꯜ ꯂꯇꯤꯐ ꯔꯣꯁꯇꯥꯏꯅ ꯍꯥꯏꯈꯤ꯫ ꯇꯥꯂꯤꯕꯥꯟꯅ ꯈꯨꯠꯂꯥꯏ ꯑꯆꯧꯕ ꯃꯆꯥꯁꯤꯡꯒ ꯂꯣꯏꯅꯅ ꯃꯥꯏꯀꯩ ꯀꯌꯥꯃꯔꯨꯝꯗꯒꯤ ꯑꯦꯇꯦꯛ ꯆꯠꯊꯕ ꯑꯃꯁꯨꯡ ꯑꯃꯨꯛ ꯍꯧꯔꯛꯈꯤ ꯍꯥꯏꯅ ꯕꯥꯗꯒꯤꯁ ꯒꯚꯔꯅꯔ ꯍꯦꯁꯥꯃꯨꯗꯤꯟ ꯁꯥꯃꯁꯅ ꯉꯁꯤ ꯁꯒꯣꯜꯁꯦꯟ ꯅꯨꯃꯤꯠꯇ ꯄꯥꯎꯒꯤ ꯑꯦꯖꯦꯟꯁꯤ AFPꯗ ꯍꯥꯏꯈꯤ꯫ ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯊꯧꯅꯥ ꯐꯅ ꯃꯈꯣꯏꯒ ꯂꯥꯟ ꯊꯦꯡꯅꯔꯤ ꯑꯃꯁꯨꯡ ꯌꯦꯛꯅꯕ ꯑꯗꯨ ꯇꯛꯊꯣꯛꯂꯦ꯫ ꯃꯈꯣꯏ ꯇꯨꯡ ꯍꯟꯅ ꯆꯠꯂꯤ꯫ ꯑꯩꯈꯣꯏꯅ ꯌꯦꯛꯅꯕ ꯑꯗꯨꯗ ꯑꯀꯟꯕ ꯆꯥꯏꯐꯨ ꯑꯃ ꯄꯤꯔꯒꯅꯤ ꯍꯥꯏꯅ ꯃꯍꯥꯛꯅ ꯍꯥꯏꯈꯤ꯫ ꯉꯔꯥꯡ ꯌꯨꯝꯁꯀꯩꯁ ꯅꯨꯃꯤꯠꯇ ꯇꯥꯂꯤꯕꯥꯟꯅ ꯄꯨꯂꯤꯁ ꯍꯦꯗꯀ꯭ꯋꯥꯔꯇꯔꯁ ꯑꯃꯁꯨꯡ ꯂꯩꯕꯥꯛ ꯑꯁꯤꯒꯤ ꯁ꯭ꯄꯥꯏ ꯑꯦꯖꯦꯟꯁꯤ ꯑꯗꯨꯒꯤ ꯂꯣꯀꯦꯜ ꯑꯣꯐꯤꯁ ꯑꯗꯨ ꯉꯥꯏꯍꯥꯛ ꯀꯣꯏꯁꯤꯟꯗꯨꯅ ꯊꯝꯈꯤꯕꯅꯤ, ꯑꯗꯨꯕꯨ ꯀꯣꯟꯅ ꯃꯈꯣꯏꯕꯨ ꯇꯛꯊꯣꯛꯈꯤ꯫ ꯀꯥꯂꯥ-ꯏ ꯅꯋꯥꯒꯤ ꯃꯤꯑꯣꯏ ꯑꯖꯤꯖ ꯇꯋꯥꯀꯣꯂꯤꯅ ꯇꯥꯂꯤꯕꯥꯟ ꯐꯥꯏꯇꯔꯁꯤꯡ ꯑꯗꯨ ꯍꯧꯖꯤꯛꯁꯨ ꯁꯤꯇꯤ ꯑꯗꯨꯗ ꯀꯣꯏꯆꯠ ꯆꯠꯇꯨꯅ ꯂꯩꯔꯤ ꯍꯥꯏꯈꯤ꯫ ꯃꯈꯣꯏꯅ ꯃꯣꯇꯣꯔ ꯁꯥꯏꯀꯜꯁꯤꯡ ꯇꯣꯡꯗꯨꯅ ꯁ꯭ꯇ꯭ꯔꯤꯠꯁꯤꯡꯗ ꯍꯟꯒꯠ ꯍꯟꯗ ꯊꯧꯗꯨꯅ ꯆꯠꯄꯗꯨ ꯅꯈꯣꯏꯅ ꯎꯕ ꯐꯪꯒꯅꯤ ꯍꯥꯏꯅ ꯃꯍꯥꯛꯅ ꯍꯥꯏꯈꯤ꯫ ꯁꯤꯇꯤ ꯑꯗꯨꯒꯤ ꯃꯤꯑꯣꯏ 70,000ꯒꯤ ꯑꯌꯥꯝꯕꯗꯤ ꯑꯅꯛꯄ ꯗꯤꯁꯇ꯭ꯔꯤꯛꯁꯤꯡꯗ ꯅꯠꯇ꯭ꯔꯒꯅ ꯊꯪꯅꯕ ꯍꯦꯔꯥꯠ ꯄ꯭ꯔꯣꯚꯤꯟꯁꯇ ꯆꯦꯟꯅꯈ꯭ꯔꯦ ꯍꯥꯏꯅ ꯃꯍꯥꯛꯅ ꯍꯥꯏꯈꯤ꯫ ꯗꯨꯀꯥꯟꯁꯤꯡ ꯊꯣꯡ ꯂꯣꯟꯈ꯭ꯔꯦ, ꯂꯝꯕꯤꯁꯤꯡꯗ ꯃꯤꯑꯣꯏ ꯑꯃꯠꯇ ꯂꯩꯇꯕꯒ ꯃꯥꯟꯅꯔꯦ꯫ ꯍꯦꯂꯤꯀꯣꯞꯇꯔꯁꯤꯡ ꯑꯃꯁꯨꯡ ꯄ꯭ꯂꯦꯟꯁꯤꯡꯅ ꯅꯨꯃꯤꯗꯥꯡꯗ ꯇꯥꯂꯤꯕꯥꯟ ꯇꯥꯔꯒꯦꯠꯁꯤꯡꯗ ꯕꯣꯝ ꯊꯥꯗꯈꯤ ꯍꯥꯏꯅ ꯃꯍꯥꯛꯅ ꯃꯈꯥ ꯇꯥꯈꯤ꯫ ꯕꯥꯗꯒꯤꯁ ꯄ꯭ꯔꯣꯚꯤꯟꯁꯤꯌꯦꯜ ꯀꯥꯎꯟꯁꯤꯜ ꯃꯦꯝꯕꯔ ꯖꯤꯂꯥ ꯒꯨꯜ ꯍꯕꯤꯕꯤꯅ ꯇꯥꯂꯤꯕꯥꯟꯅ ꯃꯤꯁꯤ ꯃꯤꯅꯥ ꯀꯌꯥ ꯐꯪꯈ꯭ꯔꯦ ꯍꯥꯏꯈꯤ, ꯑꯗꯨꯕꯨ ꯁꯤꯇꯤ ꯑꯗꯨꯕꯨꯁꯨ ꯀꯣꯏꯁꯤꯜꯂꯤ ꯍꯥꯏꯅ ꯃꯈꯥ ꯇꯥꯈꯤ꯫ ꯗꯤꯁꯇ꯭ꯔꯤꯛ ꯄꯨꯝꯅꯃꯛ ꯃꯈꯣꯏꯒꯤ ꯈꯨꯠ ꯃꯈꯥꯗ ꯂꯩꯔꯦ, ꯇꯁꯦꯡꯅ ꯃꯤꯌꯥꯝ ꯀꯤꯅꯔꯦ ꯍꯥꯏꯅ ꯃꯍꯥꯛꯅ ꯍꯥꯏꯈꯤ꯫ ꯃꯐꯝ ꯑꯗꯨꯒꯤ ꯑꯣꯐꯤꯁꯤꯌꯦꯜꯁꯤꯡꯅ ꯁꯦꯀ꯭ꯌꯨꯔꯤꯇꯤ ꯑꯣꯐꯤꯁꯥꯔ ꯈꯔꯗꯤ ꯇꯥꯂꯤꯕꯥꯟꯗ ꯁꯔꯦꯟꯗꯔ ꯇꯧꯈ꯭ꯔꯦ ꯑꯃꯁꯨꯡ ꯂꯥꯜꯍꯧꯕꯁꯤꯡ ꯑꯗꯨꯅ ꯕꯟꯗꯤ ꯆꯥ ꯀꯌꯥ ꯊꯥꯗꯣꯛꯇꯨꯅ ꯁꯤꯇꯤ ꯖꯦꯜ ꯑꯗꯨꯒꯤ ꯒꯦꯠꯁꯤꯡ ꯍꯥꯡꯗꯣꯛꯈ꯭ꯔꯦ ꯍꯥꯏꯈꯤ꯫ ꯉꯔꯥꯡ ꯅꯨꯃꯤꯗꯥꯡ ꯗꯤꯐꯦꯟꯁ ꯃꯤꯅꯤꯁꯇ꯭ꯔꯤꯅ ꯑꯆꯧꯕ ꯆꯥꯡꯒꯤ ꯑꯣꯄꯔꯦꯁꯟ ꯑꯃ ꯆꯠꯊꯅꯕ ꯁꯤꯇꯤ ꯑꯗꯨꯗ ꯀꯃꯥꯟꯗꯣ ꯆꯥ ꯀꯌꯥ ꯊꯥꯖꯤꯟꯈ꯭ꯔꯦ ꯍꯥꯏꯅ ꯇ꯭ꯋꯤꯇꯔꯗ ꯃꯤꯅꯤꯁꯇ꯭ꯔꯤꯒꯤ ꯋꯥꯉꯥꯡꯂꯣꯏ ꯐꯋꯥꯗ ꯑꯃꯟꯅ ꯍꯥꯏꯈꯤ꯫ ꯁꯥꯟꯅꯕꯒꯤ ꯄꯥꯎ ꯑꯃꯗ, ꯍꯦꯔꯤ ꯀꯦꯟꯒꯤ ꯑꯦꯛꯁꯇ꯭ꯔꯥ ꯇꯥꯏꯝꯒꯤ ꯄꯦꯅꯥꯜꯇꯤ ꯀꯤꯛ ꯑꯗꯨꯅ ꯗꯦꯟꯃꯥꯔꯛ 2-1ꯗ ꯊꯣꯏꯔꯒ ꯏꯪꯂꯦꯟ ꯌꯨꯔꯣ ꯐꯥꯏꯅꯦꯜ ꯌꯧꯈ꯭ꯔꯦ꯫ ꯏꯪꯂꯦꯟꯒꯤ ꯀꯦꯞꯇꯦꯟ ꯍꯦꯔꯤ ꯀꯦꯟꯅ ꯗꯦꯟꯃꯥꯔꯛꯀ ꯉꯔꯥꯡ ꯅꯣꯡꯌꯥꯏ ꯃꯇꯨꯡꯗ ꯁꯥꯟꯅꯈꯤꯕ ꯌꯨꯔꯣ 2020ꯒꯤ ꯑꯅꯤꯁꯨꯕ ꯁꯦꯃꯤꯐꯥꯏꯅꯦꯜ ꯃꯦꯆ ꯑꯗꯨꯗ ꯑꯦꯛꯁꯇ꯭ꯔꯥ ꯇꯥꯏꯝꯗ ꯄꯦꯅꯥꯜꯇꯤ ꯀꯤꯛ ꯑꯃ ꯄꯥꯟꯖꯜ ꯑꯣꯏꯈꯤꯕ ꯑꯗꯨꯅ ꯄꯥꯟꯖꯜ 2-1ꯗ ꯃꯥꯏ ꯄꯥꯛꯂꯒ ꯇꯣꯔꯅꯥꯃꯦꯟꯠ ꯑꯁꯤꯒꯤ ꯐꯥꯏꯅꯦꯜ ꯌꯧꯕ ꯉꯝꯈ꯭ꯔꯦ꯫ ꯏꯪꯂꯦꯟꯒꯤ ꯇꯤꯝ ꯀꯨꯝꯖꯥ 1968ꯗ ꯑꯍꯥꯟꯕ ꯑꯣꯏꯅ ꯌꯨꯔꯣꯄꯤꯌꯟ ꯐꯨꯠꯕꯣꯜ ꯆꯦꯝꯄꯤꯌꯟꯁꯤꯞ ꯑꯁꯤ ꯁꯔꯨꯛ ꯌꯥꯔꯛꯇꯨꯅ ꯍꯟꯗꯛꯀꯤ ꯆꯍꯤ ꯑꯁꯤ ꯊꯥꯔꯒ 10ꯔꯛ ꯁꯨꯕ ꯑꯣꯏꯈꯤ꯫ ꯀꯨꯝꯖꯥ 1968ꯗ ꯃꯈꯣꯏꯒꯤ ꯁꯦꯃꯤꯐꯥꯏꯅꯦꯜꯗ ꯃꯥꯏꯊꯤꯔꯒ ꯑꯍꯨꯝꯁꯨꯕ ꯄꯣꯖꯤꯁꯟ ꯇꯥꯕ ꯉꯝꯈꯤ꯫ ꯃꯗꯨꯒꯤ ꯃꯇꯨꯡ ꯐꯅ ꯀꯨꯏꯅ ꯂꯩꯔꯒ ꯀꯨꯝꯖꯥ 1996ꯇ ꯃꯈꯣꯏꯅ ꯌꯨꯝꯕꯨ ꯑꯣꯏꯔꯒ ꯁꯥꯟꯅꯕ ꯌꯨꯔꯣ ꯐꯨꯠꯕꯣꯜ ꯑꯗꯨꯗꯁꯨ ꯑꯍꯨꯝꯁꯨꯕ ꯄꯣꯖꯤꯁꯟ ꯇꯥꯔꯒ ꯂꯩꯈꯤꯕꯅꯤ꯫ ꯉꯔꯥꯡ ꯃꯈꯣꯏꯅ ꯐꯥꯏꯅꯦꯜ ꯌꯧꯔꯛꯄ ꯑꯁꯤ ꯂꯩꯕꯥꯛ ꯑꯗꯨꯒꯤ ꯄꯨꯋꯥꯔꯤꯗ ꯑꯍꯥꯟꯕ ꯑꯣꯏꯔꯦ꯫ ꯗꯦꯟꯃꯥꯔꯛꯀꯤ ꯃꯥꯏꯀꯩꯗꯒꯤ ꯏꯪꯂꯦꯟꯕꯨ ꯆꯞ ꯆꯥꯅ ꯂꯝꯕꯥ ꯇꯧꯗꯨꯅ ꯑꯍꯥꯟꯕ ꯍꯥꯞ ꯑꯗꯨ ꯁꯥꯟꯅꯕ ꯍꯧꯔꯛꯈꯤ꯫ ꯄꯨꯡꯈꯥꯏ ꯐꯥꯖꯤꯜꯂꯛꯄꯗ ꯗꯦꯟꯃꯥꯔꯛꯅ ꯄꯨꯁꯤꯜꯂꯛꯄ ꯕꯣꯜ ꯑꯃ ꯏꯪꯂꯦꯟꯒꯤ ꯗꯤ ꯕꯣꯛꯁ ꯃꯄꯥꯟꯗ ꯐ꯭ꯔꯤ ꯀꯤꯛ ꯑꯃ ꯐꯪꯈꯤ꯫ ꯈꯨꯗꯣꯡꯆꯥꯕ ꯑꯗꯨ ꯗꯦꯟꯃꯥꯔꯛꯀꯤ ꯅꯤꯀꯦꯜ ꯗꯥꯃꯁꯒꯥꯔꯗ ꯏꯪꯂꯦꯟꯒꯤ ꯋꯥꯜ ꯑꯃꯗꯤ ꯒꯣꯜꯀꯤꯄꯔꯕꯨ ꯃꯥꯏꯊꯤꯕ ꯄꯤꯗꯨꯅ ꯌꯥꯝꯅ ꯐꯖꯕ ꯄꯥꯟꯖꯜ ꯑꯃ ꯆꯜꯂꯒ ꯏꯪꯂꯦꯟꯕꯨ ꯃꯈꯣꯏꯅ ꯃꯥꯡꯖꯤꯜ ꯊꯥꯕ ꯍꯧꯈꯤ꯫ ꯃꯤꯅꯤꯠ 9 ꯂꯩꯔꯒ ꯏꯪꯂꯦꯟꯅ ꯃꯈꯥ ꯇꯥꯅ ꯆꯠꯊꯔꯛꯄ ꯑꯦꯇꯦꯛ ꯑꯃꯗ ꯗꯦꯟꯃꯥꯔꯛꯀꯤ ꯍꯥꯐꯇ ꯕꯣꯜ ꯑꯗꯨ ꯌꯧꯁꯤꯜꯂꯛꯈꯤ꯫ ꯗꯤ ꯕꯣꯛꯁ ꯃꯅꯨꯡ ꯌꯧꯁꯤꯜꯂꯛꯄꯗꯒꯤ ꯑꯣꯏꯊꯪꯕ ꯃꯥꯏꯀꯩꯗꯒꯤ ꯀ꯭ꯔꯣꯁ ꯇꯧꯁꯤꯜꯂꯛꯄ ꯕꯣꯜ ꯑꯗꯨ ꯉꯥꯛꯊꯣꯛꯅꯕ ꯍꯣꯠꯅꯕꯗ ꯗꯦꯟꯃꯥꯔꯛꯀꯤ ꯁꯥꯏꯃꯣꯟ ꯀꯤꯌꯔꯅ ꯃꯍꯥꯛꯀꯤ ꯃꯈꯨꯗ ꯄꯥꯜꯂꯒ ꯆꯪꯈꯤꯕꯗꯒꯤ ꯏꯪꯂꯦꯟꯒꯤ ꯏꯀ꯭ꯋꯦꯂꯥꯏꯖꯔ ꯑꯗꯨ ꯑꯣꯏꯍꯟꯈꯤ꯫ ꯃꯍꯥꯛꯅ ꯉꯥꯛꯊꯣꯛꯂꯝꯗ꯭ꯔꯕꯒꯁꯨ ꯑꯅꯛꯄꯗ ꯏꯪꯂꯦꯟꯒꯤ ꯁꯥꯟꯅꯔꯣꯏꯁꯤꯡꯅ ꯄꯥꯟꯖꯜ ꯑꯣꯟꯊꯣꯛꯄ ꯌꯥꯔꯝꯕꯒꯤ ꯇꯥꯟꯖꯥꯗꯤ ꯂꯩꯈꯤ꯫ ꯄꯥꯟꯖꯜ ꯃꯥꯟꯅꯔꯕ ꯃꯇꯨꯡ ꯑꯍꯥꯟꯕꯗ ꯍꯥꯐ ꯂꯣꯏꯁꯤꯟꯈ꯭ꯔꯕ ꯑꯅꯤꯁꯨꯕ ꯍꯥꯐ ꯏꯪꯂꯦꯟꯒꯤ ꯁꯥꯟꯅꯔꯣꯏꯁꯤꯡꯅ ꯐꯖꯕ ꯃꯨꯚ ꯀꯌꯥ ꯇꯧꯁꯤꯟꯕ ꯉꯝꯂꯕꯁꯨ ꯑꯍꯦꯟꯕ ꯄꯥꯟꯖꯜ ꯆꯟꯕ ꯉꯝꯈꯤꯗꯦ꯫ ꯑꯦꯛꯁꯇ꯭ꯔꯥ ꯇꯥꯏꯝ ꯍꯥꯞꯇꯨꯅ ꯁꯥꯟꯅꯔꯛꯄꯗ ꯏꯪꯂꯦꯟꯒꯤ ꯔꯥꯍꯤꯝ ꯁ꯭ꯇꯔꯂꯤꯡꯕꯨ ꯄꯦꯅꯥꯜꯇꯤ ꯕꯣꯛꯁ ꯃꯅꯨꯡꯗ ꯐꯥꯎꯜ ꯇꯧꯔꯨꯕꯒꯤꯗꯃꯛ ꯄꯦꯅꯥꯜꯇꯤ ꯐꯪꯈꯤꯕ ꯑꯗꯨ ꯍꯦꯔꯤ ꯀꯦꯟꯅ ꯀꯥꯎꯕꯗ ꯒꯣꯜ ꯀꯤꯄꯔꯅ ꯉꯥꯛꯊꯣꯛꯂꯕꯁꯨ ꯑꯃꯨꯛ ꯍꯟꯅ ꯀꯥꯎꯁꯤꯟꯗꯨꯅ ꯃꯥꯏ ꯄꯥꯛꯄꯒꯤ ꯄꯥꯟꯖꯜ ꯑꯗꯨ ꯑꯣꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯚꯦꯛꯁꯤꯟ ꯀꯥꯞꯄꯅ ꯄꯣꯖꯤꯇꯤꯚ ꯑꯣꯏꯔꯣꯏ ꯍꯥꯏꯕꯗꯤ ꯂꯩꯇꯦ, ꯃꯁꯤꯅ ꯈꯨꯗꯣꯡ ꯊꯤꯒꯗꯕꯗꯒꯤ ꯀꯟꯕ ꯉꯝꯒꯅꯤ, DC꯫ Vaccine ꯀꯥꯞꯂꯒ ꯀꯣꯚꯤꯗ-19 ꯄꯣꯖꯤꯇꯤꯚ ꯑꯣꯏꯔꯣꯏ ꯍꯥꯏꯕꯗꯤ ꯂꯩꯇꯦ꯫ ꯑꯗꯨꯃꯛꯄꯨ ꯚꯦꯛꯁꯤꯟ ꯀꯥꯞꯄ ꯑꯁꯤꯅ ꯄꯣꯖꯤꯇꯤꯚ ꯑꯣꯏꯔꯛꯂꯕꯁꯨ ꯂꯥꯏꯅꯥ ꯑꯁꯤꯅ ꯅꯥꯗꯨꯅ ꯃꯥꯌꯣꯛꯅꯒꯗꯕ ꯈꯨꯗꯣꯡꯊꯤꯕꯗꯒꯤ ꯍꯟꯊꯩ꯫ ꯃꯔꯝ ꯑꯗꯨꯅ ꯃꯤꯌꯥꯝꯅ ꯃꯇꯝ ꯆꯥꯅ ꯚꯦꯛꯁꯤꯟ ꯀꯥꯞꯊꯣꯛꯄꯤꯌꯨ ꯍꯥꯏꯅ ꯏꯝꯐꯥꯜ ꯏꯁ ꯗꯤꯁꯇ꯭ꯔꯤꯛꯀꯤ DC Khumanthem ꯗꯥꯏꯅꯥꯅ ꯐꯣꯡꯗꯣꯛꯈ꯭ꯔꯦ꯫ ꯏꯝꯐꯥꯜ ꯏꯁ ꯗꯤꯁꯇ꯭ꯔꯤꯛꯀꯤ DCꯒꯤ ꯃꯤꯠꯌꯦꯡ ꯃꯈꯥꯗ ꯑꯟꯗ꯭ꯔꯣ ꯀꯦꯟꯗ꯭ꯔꯒꯤ ꯃꯣꯏꯔꯥꯡ ꯄꯨꯔꯦꯜꯗ ꯂꯩꯕ ꯏꯕꯨꯙꯧ ꯈꯞꯂꯥꯡꯕ ꯀꯝꯃ꯭ꯌꯨꯅꯤꯇꯤ ꯍꯣꯜꯗ ꯚꯦꯛꯁꯤꯅꯦꯁꯟꯒꯤ ꯑꯦꯗꯚꯣꯀꯦꯁꯤ ꯃꯤꯇꯤꯡ ꯑꯃ ꯉꯁꯤ ꯄꯥꯡꯊꯣꯛꯈ꯭ꯔꯦ꯫ ꯊꯧꯔꯝ ꯑꯗꯨꯗ ꯈꯨꯃꯟꯊꯦꯝ ꯗꯥꯏꯅꯥꯅ ꯍꯥꯏꯈꯤ, ꯀꯣꯚꯤꯗ-19 ꯚꯦꯛꯁꯤꯟ ꯀꯥꯞꯊꯣꯛꯄꯅ ꯇꯣꯉꯥꯟ ꯇꯣꯉꯥꯟꯕ ꯈꯨꯗꯣꯡꯆꯥꯕꯁꯤꯡ ꯄꯤꯔꯦ꯫ ꯃꯤꯌꯥꯝꯒꯤꯗꯃꯛ ꯒꯚꯔꯟꯃꯦꯟꯠꯅ ꯃꯥꯁ ꯚꯦꯛꯁꯤꯅꯦꯁꯟ ꯗ꯭ꯔꯥꯏꯚ ꯆꯠꯊꯗꯨꯅ ꯃꯤꯄꯨꯝ ꯈꯨꯗꯤꯡꯃꯛ ꯚꯦꯛꯁꯤꯟ ꯀꯥꯞꯊꯣꯛꯅꯅꯕꯒꯤ ꯄꯥꯟꯗꯝꯗ ꯊꯥꯡꯖꯤꯜꯂꯤꯕ ꯈꯣꯡꯊꯥꯡ ꯑꯁꯤ ꯃꯥꯏ ꯄꯥꯛꯅꯕ ꯍꯣꯠꯅꯁꯤ꯫ ꯈꯣꯡꯊꯥꯡ ꯑꯁꯤ ꯃꯥꯏ ꯄꯥꯛꯍꯟꯕ ꯍꯥꯏꯕ ꯑꯁꯤꯅ ꯃꯤꯌꯥꯝꯗ ꯆꯥꯎꯅ ꯀꯥꯟꯅꯕ ꯑꯣꯏꯒꯗꯧꯔꯤꯕꯅꯤ꯫ ꯚꯦꯛꯁꯤꯟ ꯀꯥꯞꯂꯤ ꯍꯥꯏꯗꯨꯅ ꯂꯥꯏꯆꯠ ꯑꯁꯤꯕꯨ ꯉꯥꯛꯊꯣꯛꯅꯅꯕ ꯂꯩꯔꯤꯕ ꯆꯠꯅ ꯀꯥꯡꯂꯣꯟꯁꯤꯡ ꯑꯩꯈꯣꯏꯅ ꯀꯩꯗꯧꯅꯨꯡꯗ ꯅꯥꯊꯩꯗꯨꯅ ꯆꯠꯂꯣꯏꯗꯕꯅꯤ꯫ ꯀꯣꯚꯤꯗ-19 ꯂꯥꯏꯆꯠ ꯑꯁꯤ ꯍꯟꯗꯛ ꯆꯍꯤꯅ ꯂꯣꯏꯒꯗꯕ ꯅꯠꯇꯦ, ꯃꯤꯑꯣꯏꯕ ꯈꯨꯟꯅꯥꯏꯒ ꯑꯗꯨꯃꯛ ꯂꯣꯏꯅꯗꯨꯅ ꯂꯩꯔꯒꯗꯕꯅꯤ꯫ ꯚꯦꯛꯁꯤꯟ ꯀꯥꯞꯇꯕ ꯃꯤꯅ ꯀꯣꯚꯤꯗ-19 ꯄꯣꯖꯤꯇꯤꯚ ꯑꯣꯏꯔꯛꯄꯅ ꯍꯦꯟꯅ ꯈꯨꯗꯣꯡ ꯊꯤꯍꯜꯂꯤ ꯍꯥꯏꯅ ꯃꯔꯤ ꯂꯩꯅꯕ ꯑꯦꯛꯁꯄꯔꯠꯁꯤꯡꯅ ꯃꯤꯌꯥꯝꯗ ꯇꯠꯇꯅ ꯍꯥꯏꯔꯒ ꯂꯩꯔꯕ ꯋꯥꯐꯝꯅꯤ꯫ ꯆꯍꯤ 18 ꯁꯨꯔꯕ ꯃꯤꯄꯨꯝ ꯈꯨꯗꯤꯡꯃꯛ ꯚꯦꯛꯁꯤꯟ ꯀꯥꯞꯄ ꯌꯥꯔꯦ꯫ ꯃꯤꯌꯥꯝꯅ ꯂꯥꯏꯆꯠ ꯑꯁꯤꯗꯒꯤ ꯉꯥꯛꯊꯣꯛꯅꯅꯕꯒꯤꯗꯃꯛ ꯁꯣꯏꯗꯅ ꯚꯦꯛꯁꯤꯟ ꯀꯥꯞꯊꯣꯛꯁꯤ꯫ ꯊꯧꯔꯝ ꯑꯗꯨꯗ ꯃꯣꯏꯔꯥꯡ ꯄꯨꯔꯦꯜ, ꯏꯊꯝ ꯑꯃꯗꯤ ꯇꯨꯃꯨꯈꯣꯡꯒꯤ ꯃꯩꯔꯥ ꯄꯥꯏꯕꯤ, ꯚꯤꯂꯦꯖ ꯑꯣꯊꯣꯔꯤꯇꯤ, ꯀ꯭ꯂꯕꯀꯤ ꯂꯨꯆꯤꯡꯕꯁꯤꯡ ꯌꯥꯎꯅ ꯒꯚꯔꯟꯃꯦꯟꯠꯀꯤ ꯑꯣꯐꯤꯁꯤꯌꯦꯜꯁꯤꯡꯅ ꯁꯔꯨꯛ ꯌꯥꯈꯤ꯫ ꯅꯥꯀꯜ ꯑꯃꯔꯣꯝꯗ, ꯀꯥꯞꯄꯨ ꯌꯥꯗꯕ ꯈꯨꯜ ꯑꯍꯨꯝꯗ ꯀꯥꯞꯄ ꯍꯧꯈ꯭ꯔꯦ꯫ ꯀꯥꯝꯖꯣꯡ ꯗꯤꯁꯇ꯭ꯔꯤꯛꯀꯤ ꯐꯨꯡꯍꯤꯌꯥꯔ ꯁꯕ ꯗꯤꯕꯤꯖꯟꯒꯤ ꯃꯅꯨꯡ ꯆꯟꯅ ꯂꯩꯕ ꯁꯤꯡꯀꯥꯞ, ꯃꯔꯧ ꯑꯃꯁꯨꯡ ꯁꯤꯡꯇꯥ ꯍꯥꯏꯔꯤꯕ ꯈꯨꯟ ꯑꯍꯨꯝ ꯑꯁꯤꯒꯤ ꯃꯤꯌꯥꯝ ꯀꯣꯚꯤꯗ ꯚꯦꯛꯁꯤꯟ ꯀꯥꯞꯄꯨ ꯍꯥꯏꯕ ꯌꯥꯗꯅ ꯂꯩꯔꯛꯈꯤꯕꯗꯨ ꯉꯔꯥꯡꯗꯒꯤ ꯀꯥꯞꯄ ꯍꯧꯈ꯭ꯔꯦ꯫ ꯐꯣꯡꯌꯥꯔ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯀꯦ ꯂꯩꯁꯤꯌꯣꯅ ꯂꯨꯆꯤꯡꯗꯨꯅ ꯀꯥꯝꯖꯣꯡ ꯗꯤꯁꯇ꯭ꯔꯤꯛꯀꯤ ꯗꯤꯄ꯭ꯌꯨꯇꯤ ꯀꯃꯤꯁꯅꯔ ꯋꯣꯔꯆꯥꯡ ꯍꯣꯡꯒꯤꯌꯣ, ꯐꯣꯡꯌꯥꯔ ꯁꯕ ꯗꯤꯕꯤꯖꯟꯒꯤ SDO ꯗꯥꯏꯒꯣꯡ ꯀꯥꯡꯃꯩ, ꯁꯤꯡꯀꯥꯞ DCCꯒꯤ ADC member AS ꯁꯣꯃꯤ ꯃꯌꯥꯔ ꯑꯃꯁꯨꯡ WHO representative doctor Deepak ꯌꯥꯎꯕ ꯇꯤꯝ ꯑꯃꯅ ꯐꯣꯡꯌꯥꯔ PHCꯒꯤ ꯃꯦꯗꯤꯀꯦꯜ ꯁ꯭ꯇꯥꯐꯁꯤꯡꯒ ꯂꯣꯏꯅꯅ ꯈꯨꯜ ꯑꯍꯨꯝ ꯑꯗꯨꯗ ꯆꯠꯇꯨꯅ ꯃꯤꯌꯥꯝꯒ ꯋꯥꯈꯜ ꯇꯥꯃꯤꯟꯅꯔꯕ ꯃꯇꯨꯡꯗ ꯀꯣꯚꯤꯗꯀꯤ ꯚꯦꯛꯁꯤꯟ ꯀꯥꯞꯄ ꯍꯧꯈꯤꯕꯅꯤ꯫ ꯈꯨꯜ ꯑꯍꯨꯝ ꯑꯗꯨꯒꯤ ꯃꯤꯌꯥꯝꯒ ꯎꯅꯕꯗ MLA ꯀꯦ ꯂꯩꯁꯤꯌꯣꯅ ꯚꯦꯛꯁꯤꯟ ꯀꯥꯞꯂꯕꯗꯤ ꯆꯍꯤ 2ꯒꯤ ꯃꯇꯨꯡꯗ ꯌꯣꯡ ꯑꯣꯜꯂꯒ ꯁꯤꯒꯅꯤ ꯍꯥꯏꯕ, ꯑꯉꯥꯡ ꯄꯣꯛꯇꯦ ꯍꯥꯏꯕ, ꯈ꯭ꯔꯤꯁꯇꯥꯟꯒꯤ 666 ꯅꯝꯕꯔ ꯊꯥꯕꯅꯤ, ꯑꯗꯨꯅ ꯚꯦꯛꯁꯤꯟ ꯑꯁꯤ ꯀꯥꯞꯂꯕꯗꯤ ꯌꯣꯠꯁꯨ ꯅꯞꯄꯤ, ꯆꯝꯕꯁꯨ ꯅꯞꯄꯅꯤ ꯍꯥꯏꯕ ꯑꯔꯥꯟꯕ ꯇꯣꯉꯥꯅꯤ꯫ ꯇꯣꯉꯥꯗ ꯊꯥꯖꯕꯤꯒꯅꯨ, ꯗꯦꯃꯣꯀ꯭ꯔꯦꯁꯤ ꯍꯥꯏꯕ ꯑꯁꯤꯗꯗꯤ ꯂꯩꯔꯤꯕ ꯂꯩꯉꯥꯛ ꯑꯁꯤ ꯃꯤꯌꯥꯝꯅ ꯁꯦꯝꯖꯕ ꯂꯩꯉꯥꯛ ꯑꯣꯏꯕ ꯃꯔꯝꯅ ꯂꯩꯉꯥꯛ ꯑꯁꯤꯅ ꯃꯤꯄꯨꯝ ꯈꯨꯗꯤꯡꯃꯛꯄꯨ ꯌꯥꯝꯅ ꯂꯨꯅ ꯈꯜꯂꯤ꯫ ꯃꯤ ꯑꯃꯗ ꯁꯦꯟꯕ ꯄꯥꯝꯗꯦ꯫ ꯑꯍꯥꯟꯕ ꯋꯦꯕ ꯃꯇꯝꯗ ꯃꯄꯥꯟꯗꯒꯤ ꯄꯨꯁꯤꯜꯂꯛꯄꯁꯤꯡ ꯊꯥ ꯑꯃꯃꯝ ꯆꯥꯛ ꯂꯦꯝꯅ ꯄꯤꯖꯩ, ꯇꯨꯝꯐꯝꯁꯨ ꯂꯦꯝꯅ ꯄꯤ, ꯂꯥꯛꯅꯅꯕ ꯚꯔꯥꯁꯨ ꯄꯤꯔꯦ꯫ ꯚꯦꯛꯁꯤꯟ ꯀꯥꯞꯂꯒ ꯍꯥꯠꯀꯗꯕ ꯑꯣꯏꯔꯕꯗꯤ ꯀꯔꯤꯒꯤ ꯋꯥꯅ ꯇꯧꯔꯨꯒꯅꯤ? ꯍꯧꯖꯤꯛꯁꯨ ꯋꯥꯅ ꯀꯣꯚꯤꯗ ꯀꯦꯌꯔ ꯁꯦꯟꯇꯔꯁꯤꯡ ꯁꯦꯝꯖꯤꯜꯂꯤ꯫ ꯑꯣꯛꯁꯤꯖꯦꯟ ꯁꯤꯂꯤꯟꯗꯔ ꯑꯊꯟꯕ ꯑꯃꯗ ꯂꯨꯄꯥ 25,000ꯒꯤ ꯆꯥꯡꯗ ꯄꯤꯔꯒ ꯁꯤꯂꯤꯟꯗꯔ 200ꯔꯣꯝ ꯊꯝꯂꯤ꯫ ꯑꯁꯨꯛ ꯋꯥꯅ ꯁꯦꯜ ꯆꯪꯅ ꯍꯣꯠꯅꯔꯤꯕꯁꯤ ꯍꯤꯡꯅꯅꯕꯅꯤ꯫ ꯑꯗꯨꯕꯨ ꯚꯦꯛꯁꯤꯟ ꯀꯥꯞꯂꯒ ꯁꯤꯔꯅꯤ ꯍꯥꯏꯅ ꯈꯜꯂꯕꯗꯤ ꯀꯔꯤ ꯂꯣꯖꯤꯛꯅꯣ ꯍꯥꯏꯅ MLAꯅ ꯃꯤꯌꯥꯝꯗ ꯍꯪꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯍꯥꯕꯂꯤ ꯌꯣꯡꯒꯤ ꯃꯆꯤꯟꯖꯥꯛ ꯄꯤꯖꯅꯕ ꯊꯧꯔꯥꯡ ꯂꯧꯈꯠꯂꯨ꯫ ꯀꯣꯚꯤꯗ-19 ꯂꯥꯏꯆꯠꯅ ꯃꯔꯝ ꯑꯣꯏꯗꯨꯅ ꯃꯍꯥꯕꯂꯤ ꯎꯃꯪꯗ ꯂꯩꯔꯤꯕ ꯌꯣꯡꯁꯤꯡ ꯃꯆꯤꯟꯖꯥꯛ ꯋꯥꯠꯄꯗꯒꯤ ꯃꯁꯥ ꯁꯣꯟꯊꯔꯛꯄ ꯑꯃꯗꯤ ꯑꯅꯥꯕ ꯌꯥꯎꯔꯛꯂꯤꯕ ꯑꯁꯤ ꯁ꯭ꯇꯦꯠ ꯒꯚꯔꯟꯃꯦꯟꯠꯅ ꯃꯤꯠꯌꯦꯡ ꯆꯪꯗꯨꯅ ꯃꯆꯤꯟꯖꯥꯛ ꯄꯤꯅꯅꯕꯒꯤ ꯊꯧꯔꯥꯡ ꯑꯃ ꯄꯥꯏꯈꯠꯄꯤꯌꯨ ꯍꯥꯏꯅ MPCCꯒꯤ ꯖꯦꯅꯔꯦꯜ ꯁꯦꯀ꯭ꯔꯦꯇꯔꯤ ꯄꯤ ꯁꯔꯠꯆꯟꯗ꯭ꯔꯅ ꯐꯣꯡꯗꯣꯛꯈ꯭ꯔꯦ꯫ ꯃꯍꯥꯕꯂꯤꯒꯤ ꯍꯅꯨꯃꯥꯟ ꯊꯥꯒꯨꯔ ꯃꯟꯗꯤꯔꯒꯤ ꯑꯀꯣꯏꯕꯗ ꯂꯩꯔꯤꯕ ꯌꯣꯡꯁꯤꯡꯗ ꯍꯩꯉꯥꯡ DCCꯒꯤ ꯊꯧꯃꯤꯁꯤꯡꯒ ꯂꯣꯏꯅꯅ ꯉꯔꯥꯡ ꯄꯤ ꯁꯔꯠꯆꯟꯗ꯭ꯔꯅ ꯀꯕꯣꯛ ꯍꯩꯕꯣꯛ ꯑꯃꯗꯤ ꯍꯩ ꯔꯥꯁꯤꯡ ꯄꯤꯖꯈꯤ꯫ ꯃꯗꯨꯒ ꯃꯔꯤ ꯂꯩꯅꯅ ꯃꯦꯗꯤꯌꯥꯗ ꯊꯥꯗꯣꯔꯛꯄ ꯚꯤꯗꯤꯑꯣ ꯔꯤꯂꯤꯁ ꯑꯃꯗ ꯄꯤ ꯁꯔꯠꯆꯟꯗ꯭ꯔꯅ ꯍꯥꯏ, ꯀꯣꯚꯤꯗ-19 ꯂꯥꯏꯆꯠ ꯁꯟꯗꯣꯛꯇꯅꯕ ꯂꯣꯛꯗꯥꯎꯟ ꯑꯃꯗꯤ ꯀꯥꯔꯐ꯭ꯌꯨ ꯇꯧꯕꯗꯒꯤ ꯍꯅꯨꯃꯥꯟ ꯂꯥꯏꯁꯪꯗ ꯈꯨꯔꯨꯝꯕ ꯂꯥꯛꯄ ꯃꯤꯒꯤ ꯃꯁꯤꯡꯁꯨ ꯍꯟꯊꯈꯤꯕꯗꯒꯤ ꯌꯣꯡꯁꯤꯡꯒꯤ ꯃꯆꯤꯟꯖꯥꯛ ꯋꯥꯠꯅꯅꯕꯒꯤ ꯃꯔꯝ ꯑꯣꯏꯔꯦ꯫ ꯍꯟꯗꯛꯇ ꯗꯤꯜꯂꯤ ꯍꯥꯏ ꯀꯣꯔꯠꯅ ꯂꯝꯕꯤꯗ ꯂꯩꯕ ꯍꯨꯏꯁꯤꯡ ꯃꯆꯤꯟꯖꯥꯛ ꯋꯥꯠꯄꯗꯒꯤ ꯁꯣꯟꯗꯝ ꯅꯥꯗꯝꯕ ꯑꯃꯗꯤ ꯁꯤꯕ ꯌꯥꯎꯔꯛꯄꯗꯒꯤ ꯃꯆꯤꯟꯖꯥꯛ ꯊꯥꯕꯗ ꯑꯌꯥꯕ ꯄꯤꯈ꯭ꯔꯦ꯫ Prevention of Cruelties to Animal Act 1960 ꯁꯦꯝꯗꯨꯅ ꯁꯥ ꯎꯆꯦꯛꯁꯤꯡꯗ ꯇꯥꯊꯤ ꯇꯥꯑꯣꯏꯅ ꯇꯧꯕ ꯌꯥꯗꯕꯒꯤ ꯂꯣ ꯍꯧꯖꯤꯛ ꯍꯧꯖꯤꯛ ꯂꯩꯕꯥꯛ ꯑꯁꯤꯗ ꯆꯠꯅꯔꯤ꯫ ꯃꯤꯑꯣꯏꯕ ꯑꯩꯈꯣꯏꯒꯤꯗꯤ ꯏꯟꯗꯤꯌꯥ ꯒꯚꯔꯟꯃꯦꯟꯠꯅ ꯅꯞꯁꯥ ꯑꯃꯗꯤ PMGKAYꯒꯤ ꯃꯈꯥꯗ ꯆꯦꯡ ꯄꯤꯔꯤ꯫ ꯃꯇꯧ ꯑꯁꯨꯝꯅ ꯀꯣꯚꯤꯗ ꯂꯥꯏꯆꯠ ꯃꯅꯨꯡ ꯑꯁꯤꯗ ꯑꯩꯈꯣꯏꯒ ꯂꯩꯃꯤꯟꯅꯔꯤꯕ ꯁꯥ ꯎꯆꯦꯛꯁꯤꯡꯒꯤ ꯃꯆꯤꯟꯖꯥꯛ ꯋꯥꯠꯇꯅꯕ ꯊꯧꯔꯥꯡ ꯄꯥꯏꯈꯠꯍꯟꯅꯤꯡꯏ ꯍꯥꯏꯅ ꯃꯍꯥꯛꯅ ꯃꯈꯥ ꯇꯥꯈꯤ꯫ ꯁ꯭ꯇꯦꯠ ꯒꯚꯔꯟꯃꯦꯟꯠꯅ ꯃꯍꯥꯕꯂꯤ ꯎꯃꯪꯗ ꯂꯩꯔꯤꯕ ꯌꯣꯡꯁꯤꯡ ꯑꯃꯗꯤ ꯑꯇꯩ ꯃꯐꯝꯗ ꯂꯩꯔꯤꯕ ꯁꯥ ꯎꯆꯦꯛꯁꯤꯡꯒꯤ ꯃꯆꯤꯟꯖꯥꯛ ꯄꯤꯅꯕꯒ ꯃꯔꯤ ꯂꯩꯅꯅ ꯊꯧꯔꯥꯡ ꯄꯥꯏꯈꯠꯄꯤꯌꯨ ꯍꯥꯏꯅꯁꯨ ꯄꯤ ꯁꯔꯠꯆꯟꯗ꯭ꯔꯅ ꯑꯄꯤꯜ ꯇꯧꯈꯤ꯫ ꯂꯩꯀꯥꯏꯗꯒꯤ ꯇꯥꯟꯊꯣꯛꯅꯅꯕ ꯋꯥꯔꯦꯞ ꯂꯧꯈ꯭ꯔꯦ꯫ ꯈ꯭ꯋꯥꯏꯔꯥꯛꯄꯝ ꯑꯣꯡꯕꯤ ꯍꯦꯃꯥꯕꯇꯤ, ꯆꯍꯤ 45, ꯃꯄꯨꯔꯣꯏꯕ ꯀꯦ ꯑꯦꯁ ꯑꯦꯄꯣꯂꯣ ꯑꯃꯗꯤ ꯈ꯭ꯋꯥꯏꯔꯥꯛꯄꯝ ꯇꯤꯀꯦꯟ, ꯆꯍꯤ 41 ꯍꯥꯏꯔꯤꯕ ꯃꯤꯑꯣꯏ ꯑꯅꯤ ꯑꯁꯤ ꯊꯥꯡꯃꯩꯕꯟ ꯌꯨꯊ ꯏꯝꯄ꯭ꯔꯨꯚꯃꯦꯟꯠ ꯑꯣꯔꯒꯅꯥꯏꯖꯦꯁꯟ, ꯊꯥꯡꯃꯩꯕꯟ ꯂꯧꯔꯨꯡ ꯄꯨꯔꯦꯜ ꯂꯩꯀꯥꯏꯅ ꯃꯈꯥ ꯇꯥꯅ ꯂꯩꯀꯥꯏ ꯑꯁꯤꯗ ꯊꯣꯛꯍꯟꯅꯤꯡꯗꯕ ꯊꯧꯗꯣꯛꯁꯤꯡ ꯊꯣꯛꯇꯅꯕ ꯃꯁꯥ ꯃꯁꯥꯅ ꯈꯨꯠꯌꯦꯛ ꯄꯤꯗꯨꯅ ꯂꯩꯀꯥꯏꯗ ꯃꯈꯥ ꯇꯥꯅ ꯊꯧꯗꯣꯛ ꯊꯣꯛꯍꯟꯗꯅꯕ ꯌꯥꯅꯈ꯭ꯔꯕ ꯃꯇꯨꯡ, ꯉꯁꯤ ꯖꯨꯂꯥꯏ 7ꯇ ꯏꯅꯧ ꯅꯧꯅ ꯂꯩꯀꯥꯏꯗ ꯊꯣꯛꯍꯟꯅꯤꯡꯗꯕ ꯊꯧꯗꯣꯛ ꯍꯥꯏꯕꯗꯤ ꯂꯣꯟꯅ ꯃꯔꯤ ꯂꯩꯅꯔꯝꯕꯅ ꯃꯔꯝ ꯑꯣꯏꯗꯨꯅ ꯃꯈꯣꯏ ꯑꯅꯤ ꯍꯥꯏꯕꯗꯤ ꯅꯨꯄꯥ ꯑꯃꯗꯤ ꯅꯨꯄꯤ ꯑꯅꯤ ꯑꯁꯤꯕꯨ ꯂꯩꯀꯥꯏꯗꯒꯤ ꯄꯨꯟꯁꯤ ꯆꯨꯞꯄꯒꯤ ꯑꯣꯏꯅ ꯇꯥꯟꯊꯣꯛꯄꯒ ꯂꯣꯏꯅꯅ ꯃꯈꯣꯏ ꯑꯅꯤꯕꯨ ꯃꯥꯒꯤ ꯃꯥꯒꯤ ꯏꯃꯨꯡ ꯃꯅꯨꯡꯗ ꯁꯤꯟꯅꯈ꯭ꯔꯦ ꯍꯥꯏꯔꯦ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎꯗ ꯃꯅꯤꯄꯨꯔꯗ ꯌꯨꯝ ꯌꯨꯝꯗ ꯆꯪꯗꯨꯅ ꯀꯣꯚꯤꯗ ꯇꯦꯁ ꯇꯧꯔꯒꯅꯤ꯫ ꯄꯣꯖꯤꯇꯤꯚ ꯑꯣꯏꯕꯁꯤꯡ ꯌꯥꯎꯔꯝꯂꯕꯗꯤ ꯏꯃꯨꯡ ꯑꯗꯨꯒꯤ ꯃꯤꯑꯣꯏꯁꯤꯡ ꯀꯣꯚꯤꯗ ꯀꯦꯌꯔ ꯁꯦꯟꯇꯔꯗ ꯊꯝꯕ ꯅꯠꯇ꯭ꯔꯒꯅ ꯍꯣꯝ ꯑꯥꯏꯁꯣꯂꯦꯁꯟ ꯇꯧꯅꯅꯕ ꯊꯕꯛ ꯂꯧꯈꯠꯂꯒꯅꯤ, ꯂꯣꯏꯅꯅ ꯑꯊꯨꯕ ꯃꯇꯝꯗ ꯅꯨꯃꯤꯗꯥꯡꯗ ꯇꯣꯇꯦꯜ ꯀꯥꯔꯐ꯭ꯌꯨ ꯊꯝꯅꯅꯕꯒꯤ ꯈꯣꯡꯊꯥꯡ ꯂꯧꯈꯠꯂꯒꯅꯤ ꯍꯥꯏꯅ ꯉꯁꯤ ꯆꯤꯐ ꯃꯤꯅꯤꯁꯇꯔꯗ ꯈ꯭ꯋꯥꯏꯔꯝꯕꯟ ꯏꯃꯥ ꯀꯩꯊꯦꯜꯗ ꯀꯣꯚꯤꯗ ꯚꯦꯛꯁꯤꯟ ꯀꯥꯞꯄꯒꯤ ꯊꯧꯔꯝ ꯌꯦꯡꯁꯤꯟꯕ ꯂꯥꯛꯄꯗ ꯐꯣꯡꯗꯣꯛꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫